ꯃꯌꯥꯝꯕꯨ ꯑꯍꯥꯟꯕꯃꯛꯇꯗ ꯋꯥꯔꯤ ꯅꯥꯆꯣꯝꯅ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯑꯉꯥꯡ ꯑꯅꯤꯁꯨꯕ ꯁꯔꯨꯛ꯫ ꯉꯁꯤꯒꯤ ꯑꯅꯤꯁꯨꯕ ꯁꯔꯨꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯍꯧꯖꯤꯛ ꯇꯥꯕꯤꯔꯁꯤ ꯑꯉꯥꯡ ꯑꯅꯤꯁꯨꯕ ꯁꯔꯨꯛ꯫ ꯑꯔꯨꯟꯅ ꯊꯣꯡꯁꯤ ꯍꯥꯡꯉꯣ ꯍꯥꯏꯗꯨꯅ ꯀꯣꯏꯂꯥꯎ ꯂꯥꯎꯗꯨꯅ ꯂꯩꯔꯤꯉꯩ, ꯑꯔꯥꯞꯄ ꯃꯐꯝ ꯑꯃꯗ ꯌꯥꯝꯅ ꯁꯥꯎꯅ ꯅꯨꯄꯤ ꯑꯃꯅ ꯑꯔꯣꯏꯕꯤ ꯊꯥꯗꯨꯅ ꯀꯟꯅ ꯂꯥꯎꯔꯛꯏ, "ꯏꯃꯥ! ꯀꯩ ꯃꯈꯣꯟꯅꯣ ꯍꯧꯖꯤꯛꯀꯤꯗꯨꯗꯤ? ꯑꯩ ꯀꯤꯔꯦ꯫ ꯑꯩ ꯇꯁꯦꯡꯅ ꯀꯤꯔꯦ꯫ ꯑꯩꯕꯨ ꯑꯃꯨꯛꯇꯪꯗꯤ ꯃꯪ ꯑꯣꯏꯍꯟꯕꯤꯌꯨꯕ꯫" ꯑꯁꯨꯝꯅ ꯑꯔꯨꯟꯅ ꯁꯣꯟꯐꯝ ꯊꯣꯛꯄ ꯂꯥꯏ ꯄꯪꯁꯣꯟꯗ ꯁꯣꯜꯂꯤ꯫ ꯂꯥꯎꯔꯛꯂꯤꯕ ꯑꯌꯥꯛꯄ ꯈꯣꯟꯖꯦꯜꯗꯨꯅ ꯉꯥꯏꯍꯥꯛ ꯃꯐꯝ ꯑꯗꯣ ꯇꯨꯃꯤꯟ ꯂꯩꯈ꯭ꯔꯦ꯫ ꯄꯨꯡꯆꯤꯛ ꯆꯤꯛꯂꯦ꯫ ꯃꯐꯝ ꯑꯗꯨꯒꯤ ꯀꯧꯖꯦꯡ ꯍꯔꯧ ꯐꯥꯎꯕ ꯀꯔꯤꯃꯠꯇ ꯇꯥꯒꯦ ꯐꯪꯈꯤꯗ꯭ꯔꯦ꯫ ꯌꯥꯝꯅ ꯆꯤꯛꯄ ꯃꯐꯝ ꯑꯗꯨꯗ ꯑꯔꯨꯟ ꯇꯨꯃꯤꯟꯅ ꯐꯝꯂꯒ ꯂꯩ꯫ ꯃꯅꯝꯅ ꯊꯣꯡꯗꯨꯗ ꯉꯥꯊꯩ꯫ ꯑꯗꯨꯒ ꯃꯀꯣꯛꯇꯨꯅ ꯃꯊꯛꯇ ꯍꯥꯏꯒꯠꯂꯗꯨꯅ ꯃꯃꯤꯠ ꯀꯟꯅ ꯎꯏꯁꯤꯜꯂꯒ ꯂꯩꯔꯤꯉꯩ, ꯀꯔꯤꯒꯨꯝꯕ ꯄꯣꯠ ꯑꯃꯅ ꯅꯥꯀꯣꯡ ꯃꯌꯥꯗ ꯅꯨꯡꯁꯤꯠ ꯑꯣꯏ ꯀꯩ ꯑꯣꯏ ꯁꯥꯐꯨ ꯑꯃꯗ ꯐꯠ ꯇꯧꯔꯛꯏ꯫ ꯑꯔꯨꯟ ꯒ꯭ꯌꯥꯟ ꯈꯪꯇꯥ ꯇꯥꯏ꯫ ꯊꯣꯛꯂꯤꯕ ꯊꯧꯗꯣꯛꯁꯤꯡꯗꯨꯅ ꯃꯍꯥꯛ ꯍꯤꯡꯒꯅꯤ ꯊꯥꯖꯔꯛꯇ꯭ꯔꯦ꯫ "ꯀꯩꯒꯤꯅꯣ ꯑꯩꯅ ꯑꯗꯨꯝ ꯐꯝꯂꯒ ꯂꯩꯔꯤꯕꯁꯤꯕꯣ? ꯑꯩ ꯍꯤꯡꯒꯅꯤ ꯁꯤꯒꯅꯤ ꯀꯔꯤꯃꯠꯇ ꯈꯪꯕ ꯅꯠꯇ꯭ꯔꯦ꯫ ꯑꯗꯨꯕꯨ ꯑꯩ ꯍꯤꯡꯅꯤꯡꯉꯤ, ꯁꯤꯅꯤꯡꯗꯦ꯫ ꯑꯩꯒꯤ ꯏꯃꯥꯅ ꯀꯞꯇꯨꯅ ꯂꯩꯍꯧꯒꯗꯕꯗꯣ ꯑꯩ ꯌꯦꯡꯕ ꯉꯝꯃꯣꯏ꯫" ꯀꯤꯔꯦ ꯄꯥꯈꯠꯂꯦ ꯍꯥꯏꯗꯨꯅ ꯃꯍꯥꯛꯅ ꯂꯥꯎ ꯈꯣꯡ ꯇꯧꯖꯔꯒꯁꯨ ꯃꯍꯥꯛꯀꯤ ꯃꯤꯆꯪ ꯆꯪꯕꯤꯅꯕ ꯀꯅꯥꯁꯨ ꯂꯩꯕ ꯅꯠꯇꯦ꯫ ꯁꯤꯠꯂꯤꯕ ꯅꯥꯃꯤꯕ, ꯇꯨꯃꯤꯟ ꯇꯨꯃꯤꯟ ꯂꯦꯞꯂꯤꯕ ꯀꯩꯊꯦꯜꯒꯤ ꯎꯈꯣꯡꯁꯤꯡꯗꯨ ꯅꯠꯇꯅ ꯀꯅꯥꯅꯕꯨ ꯀꯟꯕꯤꯒꯗꯧꯔꯤ ꯑꯊꯦꯡꯕ ꯑꯍꯤꯡ ꯑꯁꯤꯗ? ꯃꯥꯒꯤ ꯃꯤꯆꯪ ꯂꯩꯇꯦ, ꯊꯣꯛꯁꯨ ꯊꯣꯛꯑꯔꯣꯏ꯫ ꯎꯄꯥꯏ ꯂꯩꯇ꯭ꯔꯒꯁꯨ ꯐꯨꯛ ꯍꯦꯛ ꯍꯧꯒꯠꯇꯨꯅ ꯅꯥꯟꯊꯣꯛꯇꯨꯅ ꯆꯠꯄꯁꯨ ꯉꯝꯗꯦ꯫ ꯑꯔꯨꯟ ꯀꯅꯥꯒꯨꯝꯕ ꯑꯃꯅ ꯈꯣꯡ ꯈꯨꯠ ꯐꯥꯖꯤꯟꯗꯨꯅ ꯊꯝꯕꯒꯨꯝ ꯊꯣꯛꯂꯦ꯫ ꯄꯨꯛꯅꯤꯡ ꯋꯥꯈꯜ, ꯍꯛꯆꯥꯡꯒꯤ ꯀꯌꯥꯠ ꯄꯨꯝꯕꯁꯨ ꯄꯨꯡꯄꯪ ꯄꯪꯊꯈ꯭ꯔꯕꯅꯤ꯫ ꯃꯁꯤ ꯂꯦꯡꯕ ꯉꯝꯗꯗꯨꯅ ꯑꯔꯨꯟ ꯃꯄꯤ ꯇꯥꯕ ꯍꯧꯔꯛꯏ꯫ "ꯏꯃꯥ, ꯑꯩꯕꯨ ꯑꯃꯨꯛꯇꯗꯤ ꯑꯀꯤꯕꯁꯤꯡ ꯑꯁꯤꯗꯒꯤ ꯂꯥꯟꯊꯣꯛꯄꯤꯌꯨꯕ꯫ ꯑꯩ ꯌꯥꯝꯅ ꯀꯤꯔꯦ꯫ ꯑꯩꯕꯨ ꯑꯃꯨꯛꯇꯪꯗꯤ ꯍꯤꯡꯍꯟꯕꯤꯌꯨꯕ꯫" ꯑꯁꯨꯝꯅꯁꯨ ꯁꯣꯜꯂꯛꯏ꯫ ꯃꯥꯅ ꯀꯞꯇꯨꯅ ꯇꯦꯡꯊꯥꯖꯕꯗꯨ ꯅꯠꯇꯅ ꯍꯧꯖꯤꯛ ꯃꯐꯝ ꯑꯗꯨ ꯄꯨꯡꯆꯤꯛ ꯆꯤꯛꯂꯦ꯫ ꯀꯔꯤꯒꯨꯝꯕ ꯄꯣꯠ ꯑꯃꯗꯒꯤ ꯁꯥꯅꯤꯟ ꯐꯣꯡꯈꯤꯗ꯭ꯔꯕꯅꯤ꯫ ꯀꯗꯣꯝꯗꯒꯤꯅꯣ ꯈꯪꯍꯧꯗ꯭ꯔꯦ, ꯉꯁꯥꯏ ꯃꯈꯩ ꯏꯆꯤꯛ ꯆꯤꯛꯇꯨꯅ ꯂꯩꯔꯝꯕ ꯃꯐꯝ ꯑꯗꯣ ꯍꯧꯖꯤꯛꯇꯤ ꯍꯧꯗꯣꯡ ꯑꯃꯅ ꯀꯟꯅ ꯈꯣꯡꯕꯒꯤ ꯍꯧꯔꯕ ꯃꯈꯣꯜ ꯑꯃꯅ ꯑꯃꯨꯛ ꯊꯨꯒꯥꯏꯔꯛꯏ꯫ ꯇꯁꯦꯡꯅꯃꯛꯁꯨ ꯑꯍꯤꯡ ꯑꯁꯤꯒꯤ ꯇꯝꯊꯤꯕ ꯃꯇꯧ ꯑꯁꯤꯗ ꯍꯧꯗꯣꯡ ꯑꯁꯤꯅꯁꯨ ꯁꯔꯨꯛ ꯌꯥꯕ ꯂꯥꯛꯄꯒ ꯆꯞ ꯃꯥꯟꯅꯈ꯭ꯔꯦ꯫ ꯆꯨꯝꯅ ꯈꯣꯡꯕ ꯃꯈꯣꯟꯁꯨ ꯅꯠꯇ꯭ꯔꯦ꯫ ꯍꯟꯗꯛꯀꯤꯁꯤꯗꯤ ꯁꯞꯇ꯭ꯔ ꯑꯃꯒ ꯂꯣꯏꯅꯅ ꯀꯟꯅ ꯍꯧꯔꯛꯏ꯫ ꯈꯣꯟꯖꯦꯜꯗꯨ ꯇꯥꯕꯗ ꯑꯔꯨꯟ ꯃꯃꯤꯠ ꯑꯗꯨ ꯀ꯭ꯔꯣꯛ ꯀ꯭ꯔꯣꯛ ꯑꯣꯠꯇꯨꯅ ꯈꯥ ꯋꯥꯡ ꯌꯦꯡꯗꯨꯅ ꯂꯩ꯫ ꯎꯔꯦ꯫ ꯍꯧꯖꯤꯛꯇꯤ ꯀꯩꯊꯦꯜ ꯃꯊꯛꯇꯨꯒꯤ ꯀꯥꯆꯤꯟꯂꯣꯝ ꯑꯃꯗꯒꯤ ꯃꯤꯒꯤ ꯐꯤꯕꯝꯒꯨꯝ ꯃꯁꯝ ꯃꯅꯥ ꯏꯐꯥ ꯐꯥꯅ ꯇꯨꯡ ꯑꯣꯟꯊꯣꯛꯇꯨꯅ ꯂꯦꯞꯂꯤꯕꯗꯣ ꯏꯉꯥꯟ ꯉꯥꯟꯅ ꯎꯔꯦ꯫ ꯃꯤꯍꯨꯜꯒꯤ ꯈꯣꯟꯖꯦꯜꯁꯨ ꯂꯦꯞꯄ ꯂꯩꯇ ꯍꯦꯟꯒꯠꯂꯛꯏ꯫ ꯗꯛ ꯗꯛ ꯆꯣꯡꯂꯤꯕ ꯃꯤꯍꯨꯟꯗꯨꯒꯤ ꯇꯥꯟꯊꯥ ꯑꯗꯨꯁꯨ ꯃꯄꯥꯟ ꯊꯣꯛꯅ ꯌꯩꯕ ꯍꯧꯔꯛꯏ꯫ ꯑꯔꯨꯟ ꯃꯃꯤꯠ ꯀꯨꯞꯇꯦ, ꯁꯪꯇ꯭ꯔꯤꯛ ꯌꯦꯡꯗꯨꯅ ꯂꯩ꯫ ꯋꯥꯈꯜꯗꯁꯨ ꯈꯜꯂꯤ, ꯉꯁꯤꯒꯤ ꯊꯧꯗꯣꯛ ꯑꯁꯦ ꯃꯪ ꯑꯣꯏꯔꯝꯃꯗꯤ ꯍꯥꯏꯗꯨꯅ꯫ ꯑꯗꯨꯕꯨ ꯃꯪ ꯅꯠꯇ꯭ꯔꯦ, ꯃꯍꯥꯛ ꯇꯥꯏꯕꯪꯅꯤ, ꯂꯩꯔꯤꯕꯁꯤ ꯇꯥꯏꯕꯪꯅꯤ ꯍꯥꯏꯕ ꯒ꯭ꯌꯥꯟ ꯇꯥꯔꯦ꯫ ꯑꯆꯨꯝꯕ ꯇꯥꯏꯕꯪꯗꯅꯤ꯫ ꯑꯁꯨꯝꯅ ꯌꯦꯡꯗꯨꯅ ꯂꯩꯔꯤꯉꯩ ꯃꯍꯥꯛꯅ ꯂꯦꯞꯂꯤꯕ ꯁꯝꯐꯥꯕꯤ ꯑꯗꯣ ꯃꯁꯥꯗꯤ ꯂꯦꯡꯗꯅ ꯃꯉꯛꯇꯃꯛ ꯃꯅꯤꯡꯂꯣꯝꯗ ꯇꯞꯅ ꯇꯞꯅ ꯂꯩꯊꯣꯔꯛꯏ꯫ ꯃꯈꯣꯟꯗꯨꯁꯨ ꯀ꯭ꯔꯦꯛ ꯀ꯭ꯔꯦꯛ ꯑꯗꯨꯝ ꯇꯧꯔꯛꯏ꯫ ꯇꯧꯔꯛꯂꯤꯕ ꯑꯀꯤꯕ ꯃꯑꯣꯡꯗꯨꯅ ꯑꯔꯨꯟ ꯂꯦꯞꯇꯨꯅ ꯂꯩꯕ ꯌꯥꯔꯛꯇ꯭ꯔꯦ꯫ ꯇꯨꯡ ꯍꯟꯗꯨꯅ ꯊꯣꯡꯗꯨꯕꯨ ꯐꯛꯀꯥꯏꯔꯒ ꯆꯦꯜꯂꯒꯦ ꯍꯥꯏꯗꯨꯅ ꯈꯜꯂꯤ꯫ ꯊꯋꯥꯏꯇꯕꯨ ꯍꯤꯡꯍꯧꯔꯕꯗꯤ ꯈꯟꯅ꯫ ꯑꯠꯄꯒꯤ ꯃꯌꯥꯏꯗꯨꯅ ꯃꯃꯥꯏ ꯑꯗꯨ ꯈꯪꯍꯥꯏ ꯈꯪꯖꯤꯟ ꯑꯣꯏꯅ ꯂꯩꯊꯣꯔꯛꯄꯗꯗꯤ ꯂꯣꯜꯍꯧꯕ ꯊꯣꯡ ꯑꯗꯣ ꯍꯥꯡꯗꯨꯅ ꯂꯩꯔꯝꯃꯤ꯫ ꯃꯈꯣꯡ ꯑꯗꯨꯁꯨ ꯂꯩꯖꯕꯤ ꯊꯥꯅ ꯍꯣꯠꯅꯗꯨꯅ ꯆꯦꯟꯈ꯭ꯔꯒꯦ ꯈꯜꯂꯝꯕꯅꯤ꯫ ꯑꯗꯨꯕꯨ ꯅꯨꯄꯤ ꯑꯃ ꯁꯞꯇ꯭ꯔ ꯀꯥꯏꯅ ꯊꯣꯡ ꯑꯗꯨꯒꯤ ꯏꯁꯇꯤꯌꯥꯔꯗ ꯂꯦꯞꯇꯨꯅ ꯂꯩꯔꯝꯃꯤ꯫ ꯎꯔꯤꯕ ꯁꯛꯇꯝꯗꯨꯁꯨ ꯃꯁꯝ ꯃꯅꯥ ꯏꯐꯥ ꯐꯥꯏ, ꯁꯦꯠꯂꯤꯕ ꯐꯤꯔꯣꯜ ꯑꯗꯨꯁꯨ ꯃꯇꯠ ꯃꯇꯠ ꯇꯠꯄ ꯃꯈꯩ ꯁꯦꯒꯥꯏꯔꯦ꯫ ꯃꯥꯏꯀꯩ ꯑꯅꯤꯗꯒꯤ ꯑꯀꯤꯕꯁꯤꯅ ꯑꯔꯨꯟ ꯀꯤꯃꯟꯗꯅ ꯈꯣꯡ ꯊꯥꯡꯕ ꯐꯥꯎꯕ ꯊꯣꯛꯇ꯭ꯔꯦ꯫ ꯃꯥꯒꯤ ꯃꯁꯥ ꯑꯗꯣ ꯆꯨꯛ ꯌꯨꯡꯕꯒꯨꯝ ꯇꯨꯃꯤꯟꯅ ꯂꯦꯞꯂꯒ ꯂꯩꯈꯤꯔꯝꯃꯤ꯫ ꯑꯃꯗ ꯌꯦꯡꯂꯦ, ꯑꯀꯤꯕꯒꯤ ꯁꯛꯇꯝ, ꯑꯃꯗ ꯑꯃꯨꯛ ꯌꯦꯡꯂꯦ, ꯇꯨ ꯆꯨꯡꯕ ꯐꯤꯕꯝ꯫ ꯀꯤꯔꯦ꯫ ꯑꯗꯨꯝ ꯀꯤꯕꯅ ꯃꯥꯒꯤ ꯃꯁꯥ ꯄꯨꯝꯕ ꯐꯨꯡꯒꯠꯂꯦ꯫ ꯆꯦꯡ ꯈꯩꯕꯒꯨꯝ ꯅꯤꯛꯄ ꯍꯧꯔꯛꯏ ꯃꯁꯥ ꯑꯗꯣ꯫ ꯑꯁꯨꯝ ꯂꯩꯔꯤꯉꯩ ꯏꯁꯇꯤꯌꯥꯔꯗ ꯂꯦꯞꯍꯧꯕꯤ ꯅꯨꯄꯤ ꯑꯗꯣ ꯑꯔꯨꯟꯒꯤ ꯃꯅꯥꯛꯇ ꯇꯞꯅ ꯇꯞꯅ ꯃꯈꯣꯡ ꯊꯥꯡꯖꯤꯜꯂꯛꯄ ꯍꯧꯔꯛꯏ꯫ ꯑꯃꯔꯣꯝꯗ ꯌꯦꯡꯊꯣꯛꯂꯨꯏ, ꯃꯁꯥꯅ ꯃꯅꯤꯡꯗ, ꯑꯗꯨꯒ ꯃꯀꯣꯛꯅ ꯃꯃꯥꯡꯗ ꯂꯩꯗꯨꯅ ꯃꯅꯤꯡ ꯍꯟ ꯍꯟꯗꯨꯅ ꯁꯤꯠ ꯁꯤꯠꯇꯨꯅ ꯂꯥꯛꯑꯦ꯫ ꯑꯅꯤꯗꯨꯒꯤ ꯃꯇꯧ ꯑꯗꯨꯗ ꯀꯤꯔꯣꯏꯗꯕ ꯀꯅꯥꯁꯨ ꯂꯩꯇꯦ꯫ ꯑꯗꯨꯕꯨ ꯍꯧꯖꯤꯛ ꯐꯥꯎꯕ ꯃꯁꯤ ꯀꯔꯤꯃꯠꯇ ꯂꯦꯡꯕ ꯇꯧꯗꯅ ꯑꯔꯨꯟ ꯇꯦꯛꯇ ꯀꯥꯏꯗꯅ ꯂꯦꯞꯂꯒ ꯂꯩꯔꯤ꯫ ꯍꯨꯃꯥꯡ ꯃꯔꯤꯛ ꯃꯔꯤꯛ ꯁꯤꯡꯅꯗꯨꯅ ꯂꯣꯏꯅꯅ ꯃꯄꯤꯁꯨ ꯇꯞ ꯇꯞ ꯇꯥꯔꯛꯏ꯫ ꯊꯥꯡꯂꯤꯕ ꯈꯣꯡꯊꯥꯡ ꯃꯈꯣꯜ ꯑꯗꯨꯅ ꯑꯁꯨꯝ ꯑꯁꯨꯝ ꯅꯛꯁꯤꯜꯂꯛꯄꯗꯒꯤ ꯑꯔꯨꯟꯒꯤ ꯃꯅꯥꯛ ꯌꯧꯔꯛꯂꯦ꯫ ꯑꯔꯨꯟ ꯑꯔꯣꯏꯕꯤ ꯑꯣꯏꯅ ꯑꯃꯨꯛꯇꯪꯗꯤ ꯂꯩꯖꯕꯤ ꯊꯥꯗꯨꯅ "ꯏꯃꯥ" ꯍꯥꯏꯗꯨꯅ ꯀꯟꯅ ꯂꯥꯎꯔꯛꯏ꯫ ꯀꯩꯊꯦꯜꯗꯣ ꯉꯥꯏꯍꯥꯛꯇꯪꯗꯤ ꯄꯨꯡꯅꯤꯜ ꯅꯤꯜꯂꯤ꯫ ꯑꯋꯥꯕ ꯈꯔꯗ ꯑꯣꯏꯔꯕꯁꯨ ꯀꯥꯎꯈ꯭ꯔꯁꯅꯨ ꯍꯥꯏꯕꯒꯤ ꯃꯇꯧꯒꯨꯝ ꯀꯟꯅ ꯂꯥꯎꯊꯣꯛꯈꯤꯕꯅꯤ꯫ ꯅꯛꯁꯤꯟꯗꯨꯅ ꯌꯧꯔꯛꯂꯕ ꯃꯇꯝ ꯑꯁꯤꯗꯗꯤ ꯑꯔꯨꯟ ꯊꯧꯅꯥ ꯑꯃ ꯂꯥꯛꯄꯒꯨꯝ ꯍꯣꯠꯇꯨꯅ ꯆꯦꯟꯈ꯭ꯔꯒꯦ ꯇꯧꯏ꯫ ꯆꯦꯜꯂꯒꯦ ꯍꯥꯏꯗꯨꯅ ꯃꯍꯥꯛꯅ ꯊꯥꯡꯗꯣꯔꯛꯂꯤꯕ ꯃꯥꯒꯤ ꯃꯈꯣꯡ ꯑꯗꯣ ꯑꯍꯥꯡꯕꯗꯨꯗ ꯀꯔꯤꯒꯨꯝꯕ ꯄꯣꯠꯁꯛ ꯑꯃꯅ ꯐꯥꯈꯤꯕꯒꯨꯝ ꯌꯥꯟꯈꯤꯕꯒꯨꯝ ꯑꯔꯨꯟ ꯂꯩꯃꯥꯏꯗ ꯑꯣꯟꯁꯤꯟꯗꯨꯅ ꯇꯥꯍꯜꯂꯝꯃꯤ꯫ ꯃꯊꯕꯥꯛ ꯑꯗꯨꯅꯁꯨ ꯐ꯭ꯂꯣꯔꯗ ꯌꯩꯁꯤꯜꯂꯦ꯫ ꯐ꯭ꯂꯣꯔ ꯃꯊꯛ ꯑꯣꯏꯕꯅꯤꯅ ꯃꯊꯕꯥꯛ ꯑꯗꯨꯗ ꯌꯩꯁꯤꯟꯕ ꯃꯇꯝꯗ ꯑꯔꯨꯟ ꯁꯣꯔ ꯍꯥꯏꯐꯦꯠꯇꯪꯗꯤ ꯐꯨꯜꯂꯦ꯫ ꯑꯅꯥꯕꯗꯨꯁꯨ ꯈꯥꯡꯖꯤꯜꯂꯒ ꯆꯦꯟꯅꯕ ꯀꯌꯥꯔꯛ ꯃꯈꯨꯠꯇꯨꯅ ꯑꯍꯥꯡꯕ ꯃꯂꯪ ꯑꯗꯨꯗ ꯈꯣꯠ ꯈꯣꯠꯇꯨꯅ ꯍꯣꯠꯅꯖꯔꯝꯃꯤ꯫ ꯏꯁꯣꯔꯅ ꯎꯕꯤꯗ꯭ꯔ ꯃꯥꯜꯂꯦ꯫ ꯑꯃꯝꯕ ꯂꯛꯇ ꯁꯣꯔꯣ ꯁꯣꯔꯣ ꯑꯗꯨꯝ ꯆꯤꯟꯁꯤꯟꯈ꯭ꯔꯦ꯫ "ꯏꯃꯥ, ꯏꯃꯥ" ꯍꯥꯏꯗꯨꯅꯗꯤ ꯀꯟꯅ ꯀꯟꯅ ꯂꯥꯎꯔꯛꯏ꯫ ꯑꯗꯨꯕꯨ ꯃꯤꯅꯨꯡꯁꯤ ꯂꯩꯇꯅ ꯑꯗꯨꯝ ꯆꯤꯡꯂꯒ ꯄꯨꯕꯤꯈ꯭ꯔꯦ꯫ ꯑꯔꯨꯟꯗꯣ ꯑꯃꯝꯕ ꯃꯔꯛ ꯑꯗꯨꯗꯒꯤ ꯅꯥꯟꯊꯣꯛꯅꯕꯗꯤ ꯌꯥꯝꯅ ꯋꯥꯅ ꯍꯣꯠꯅꯈꯤ꯫ ꯑꯗꯨꯕꯨ ꯉꯝꯕ ꯀꯧꯕꯒꯤ ꯊꯧꯅꯥꯗꯤ ꯂꯩꯈꯤꯗꯦ꯫ ꯃꯈꯣꯟꯗꯨ ꯅꯤꯛꯂꯒ "ꯀꯟꯕꯤꯌꯨ" ꯍꯥꯏꯅ ꯍꯥꯏꯖꯕ ꯍꯧꯔꯛꯏ꯫ "ꯑꯩꯕꯨꯃꯛꯇ ꯀꯟꯕꯤꯌꯨ, ꯑꯩ ꯂꯥꯟꯖꯔꯦ꯫ ꯑꯩ ꯅꯈꯣꯏꯗ ꯀꯔꯤ ꯂꯥꯟꯈ꯭ꯔꯒꯦ? ꯑꯩꯕꯨ ꯁꯨꯃꯥꯏꯅ ꯇꯧꯕꯤꯔꯤꯁꯤ?" ꯍꯥꯏꯗꯨꯅ ꯋꯥ ꯀꯌꯥ ꯑꯃ ꯍꯥꯏꯔꯛꯏ꯫ "ꯅꯣꯏ ꯌꯥꯝꯅ ꯐꯠꯇꯦ, ꯑꯩꯕꯨ ꯊꯥꯗꯣꯛꯄꯤꯌꯨ꯫ ꯑꯩ ꯂꯥꯟꯈꯤꯗꯦ, ꯑꯩ ꯅꯈꯣꯏꯗ ꯂꯥꯟꯈꯤꯗꯦ꯫ ꯅꯈꯣꯏꯅ ꯇꯧ ꯍꯥꯏꯕꯗꯨ ꯇꯧꯖꯒꯦ꯫ ꯑꯩꯕꯨ ꯀꯟꯕꯤꯌꯨ, ꯀꯟꯕꯤꯌꯨ" ꯍꯥꯏꯗꯨꯅ ꯍꯟꯖꯤꯟ ꯍꯟꯖꯤꯟ ꯑꯔꯨꯟ ꯀꯣꯏꯂꯥꯎ ꯂꯥꯎꯔꯤ꯫ ꯃꯤꯑꯣꯏꯕ ꯀꯅꯥꯁꯨ ꯁꯤꯅꯤꯡꯕ ꯅꯠꯇꯦ꯫ ꯁꯤꯔꯕꯁꯨ ꯑꯁꯨꯝꯕꯗꯤ ꯁꯤꯅꯤꯡꯗꯦ꯫ ꯃꯪꯗ ꯊꯣꯛꯀꯗꯕ ꯊꯧꯗꯣꯛ ꯀꯌꯥ ꯑꯁꯤꯅ ꯇꯥꯏꯕꯪꯁꯤꯗ ꯊꯣꯛꯂꯛꯄ ꯃꯇꯝꯗꯗꯤ ꯀꯅꯥꯅꯕꯨ ꯀꯤꯗꯕ ꯉꯝꯂꯣꯏ? ꯑꯗꯨꯁꯨ ꯑꯍꯥꯡꯕ ꯍꯥꯏꯅꯕꯤ ꯃꯐꯝ ꯑꯁꯤꯗ꯫ ꯑꯔꯣꯏꯕ ꯑꯣꯏꯅ ꯀꯟꯅ ꯂꯥꯎꯔꯛꯏ, "ꯑꯩꯕꯨ ꯊꯥꯗꯣꯛꯑꯣ, ꯑꯩꯕꯨ ꯊꯥꯗꯣꯛꯑꯣ, ꯑꯩꯕꯨ ꯀꯟꯕꯤꯌꯨ, ꯀꯟꯕꯤꯌꯨ" ꯑꯁꯨꯝꯅꯁꯨ ꯂꯥꯎꯔꯛꯏ꯫ ꯂꯥꯎꯔꯕꯁꯨ ꯎꯄꯥꯏ ꯀꯔꯤꯃꯠꯇ ꯂꯩꯇꯦ꯫ ꯍꯦꯟꯅ ꯍꯦꯟꯅ ꯇꯝꯊꯤꯕ ꯍꯦꯟꯖꯤꯜꯂꯛꯏ꯫ ꯀꯥꯗꯨꯒꯤ ꯃꯄꯥꯟꯗꯅ ꯃꯤ ꯑꯃꯅ ꯁꯤꯠ ꯁꯤꯠꯇꯨꯅ ꯂꯩꯕꯥꯛꯇ ꯆꯠꯄꯒꯤ ꯃꯈꯣꯟ, ꯑꯃꯝꯕ ꯀꯥꯗꯨꯗꯅ ꯑꯃꯨꯛ ꯑꯃꯨꯛ ꯌꯥꯝꯅ ꯅꯛꯅ ꯅꯥꯍꯦꯕꯒꯤ ꯃꯈꯣꯟ꯫ ꯃꯈꯣꯟꯁꯤꯡ ꯑꯗꯣ ꯀꯔꯤꯃꯠꯇ ꯇꯥꯕ ꯂꯥꯛꯄ ꯉꯝꯁꯤꯜꯂꯛꯇ꯭ꯔꯦ꯫ ꯑꯀꯣꯟꯕꯗꯗꯤ ꯊꯧꯅꯥ ꯄꯨꯝꯅꯃꯛ ꯄꯨꯊꯣꯛꯇꯨꯅ ꯍꯣꯠꯅꯖꯔꯗꯨꯅ ꯍꯧꯖꯤꯛꯇꯤ ꯑꯔꯨꯟ ꯆꯦꯟꯊꯣꯔꯛꯏ꯫ ꯃꯥꯅ ꯆꯦꯟꯊꯣꯔꯛꯄ ꯃꯇꯝꯗ ꯀꯅꯥꯁꯨ ꯃꯇꯨꯡ ꯏꯟꯅꯈꯤꯗ꯭ꯔꯦ꯫ ꯑꯗꯨꯕꯨ ꯂꯥꯏꯕꯛ ꯊꯤꯕꯅꯤ, ꯀꯩꯊꯦꯜ ꯑꯗꯨꯗꯒꯤ ꯈꯣꯡꯐꯝ ꯆꯥꯍꯧꯗꯕꯅ ꯃꯈꯥꯗ ꯃꯁꯥ ꯎꯞꯁꯤꯟꯗꯨꯅ ꯁꯥꯐꯨ ꯀꯟꯅ ꯑꯔꯨꯟ ꯍꯥꯏꯊꯔꯛꯏ꯫ ꯃꯈꯥꯒꯤ ꯂꯝꯄꯥꯛ ꯅꯥꯀꯜ ꯑꯗꯨꯒꯤ ꯅꯨꯡꯆꯦꯠ ꯃꯔꯛ ꯑꯗꯨꯗ ꯑꯔꯣꯏꯕ ꯑꯣꯏꯅ ꯁꯣꯔ ꯑꯁꯥꯡꯕ ꯑꯃ ꯀꯥꯝꯊꯣꯛꯂꯝꯂꯒ ꯑꯔꯨꯟ ꯊꯋꯥꯏ ꯂꯥꯠꯈ꯭ꯔꯦ꯫ ꯃꯃꯤꯠ ꯄꯥꯡꯊꯣꯛꯂꯗꯨꯅ ꯏꯅ ꯃꯁꯥ ꯄꯨꯝꯕ ꯂꯨꯞꯇꯨꯅ ꯇꯥꯔꯒ ꯂꯩꯔꯝꯃꯤ꯫ ꯊꯋꯥꯏ ꯌꯥꯎꯗ꯭ꯔꯕ ꯍꯛꯆꯥꯡ ꯑꯗꯣ ꯀꯅꯥꯅꯁꯨ ꯎꯕꯤꯗ꯭ꯔꯦ꯫ ꯃꯐꯝ ꯑꯗꯨꯗ ꯃꯥꯒꯤ ꯑꯔꯣꯏꯕ ꯅꯨꯡꯁꯥ ꯁꯣꯔꯗꯣ ꯁꯤꯠꯂꯤꯕ ꯃꯥꯂꯪꯗ ꯇꯤꯟꯈꯤ꯫ ꯑꯍꯥꯡꯕ ꯃꯥꯂꯪꯗꯨꯗ ꯉꯥꯏꯍꯥꯛꯀꯤ ꯑꯣꯏꯔꯝꯕ ꯑꯀꯤꯕ ꯁꯞꯇ꯭ꯔ ꯄꯨꯝꯕꯁꯨ ꯇꯞꯅ ꯇꯞꯅ ꯃꯃꯤ ꯁꯥꯝꯈꯤꯔꯝꯃꯤ꯫ ꯃꯥꯡꯈ꯭ꯔꯦ꯫ ꯄꯨꯝꯅꯃꯛ ꯃꯥꯒꯤ ꯃꯥꯒꯤ ꯃꯊꯧ ꯂꯣꯏꯔ ꯃꯥꯜꯂꯦ꯫ ꯃꯛꯁꯤꯜꯂꯝꯕ ꯊꯥꯖ ꯃꯥꯁꯨ ꯇꯞꯅ ꯇꯞꯅ ꯃꯣꯃꯣꯟ ꯅꯣꯛꯂꯛꯏ꯫ "ꯑꯩ ꯂꯩꯔꯤ, ꯑꯃꯝꯕ ꯈꯖꯤꯛꯇꯪ ꯑꯣꯏꯔꯕꯁꯨ ꯀꯣꯛꯍꯟꯅꯕ ꯑꯩ ꯂꯩꯔꯤ" ꯍꯥꯏꯕꯒꯤ ꯃꯇꯧꯅꯤ꯫ ꯃꯄꯤ ꯁꯨꯡꯗꯨꯅ ꯀꯞꯂꯝꯕ ꯊꯋꯥꯟꯃꯤꯆꯥꯛꯁꯤꯡ ꯑꯗꯨꯁꯨ ꯍꯔꯥꯎ ꯃꯤꯅꯣꯛ ꯇꯝꯂꯛꯏ꯫ ꯂꯥꯛ ꯂꯥꯛꯇꯨꯅ ꯈꯣꯡꯂꯝꯕ ꯑꯔꯥꯞꯄꯒꯤ ꯍꯨꯏꯁꯤꯡꯗꯨꯁꯨ ꯇꯨꯝꯈ꯭ꯔ ꯃꯥꯜꯂꯦ꯫ ꯈꯣꯡꯕꯒꯤ ꯃꯈꯣꯟ ꯀꯔꯤꯃꯠꯇ ꯇꯥꯈꯤꯗꯦ꯫ ꯄꯨꯝꯅꯃꯛ ꯑꯍꯤꯡꯗꯨꯒꯤ ꯗ꯭ꯔꯤꯁ꯭ꯌ ꯑꯗꯨꯗ ꯃꯇꯦꯡ ꯄꯥꯡꯕ ꯑꯣꯏꯔꯝꯂꯦ꯫ ꯄꯨꯝꯅꯃꯛ ꯃꯥꯡꯈ꯭ꯔꯦ, ꯄꯨꯝꯅꯃꯛ ꯂꯨꯞꯈ꯭ꯔꯦ꯫ ꯑꯍꯤꯡꯗꯨꯁꯨ ꯂꯣꯏꯁꯤꯜꯂꯛꯀꯗꯧꯔꯦ꯫ ꯊꯧꯗꯣꯛꯇꯨꯒꯤ ꯅꯣꯡꯉꯥꯜꯂꯝꯗꯥꯏꯅꯤ꯫ ꯎ ꯈꯥꯏꯕꯒꯤ ꯃꯈꯣꯜ ꯑꯃ ꯈꯔ ꯂꯥꯞꯅ ꯇꯥꯏ꯫ ꯃꯂꯥꯗꯣ ꯃꯃꯤꯠ ꯈꯪꯁꯤꯡ ꯁꯤꯡꯉꯤ꯫ ꯀꯔꯤ ꯃꯈꯣꯟꯅꯣ ꯁꯤꯕꯣ? ꯂꯣꯟꯗꯨꯅ ꯂꯩꯔꯤꯕ ꯊꯣꯡꯅꯥꯎ ꯃꯆꯤ ꯑꯗꯨꯗ ꯍꯥꯏꯐꯦꯠꯇꯪ ꯌꯦꯡꯂꯨꯏ꯫ ꯑꯍꯤꯡꯒꯤ ꯑꯃꯝꯕꯁꯨ ꯍꯧꯖꯤꯜꯂꯝꯂꯦ꯫ ꯅꯣꯡ ꯉꯥꯟꯐꯨꯡ ꯉꯥꯟꯐꯨꯡ ꯇꯧꯔꯝꯂꯦ꯫ ꯇꯞꯅ ꯍꯥꯏꯔꯛꯏ, "ꯑꯦ, ꯅꯣꯡ ꯉꯥꯟꯗꯣꯔꯦꯗꯅ꯫ ꯄꯨꯡꯁꯦ ꯊꯦꯡꯈ꯭ꯔꯅꯤ꯫ ꯆꯠꯅꯕ ꯇꯧꯔꯒꯦ꯫" ꯄꯥꯠꯇ ꯂꯣꯡꯗꯥꯏ ꯈꯣꯟꯕ ꯆꯠꯅꯕ ꯑꯌꯨꯛ ꯉꯟꯅ ꯍꯧꯒꯠꯇꯨꯅ ꯃꯐꯤ ꯁꯦꯠꯆꯤꯜꯂꯤ꯫ ꯃꯥꯒꯤ ꯄꯨꯒꯗꯕ ꯇꯣꯡꯒꯣꯟ, ꯂꯣꯡꯊ꯭ꯔꯥꯏ ꯄꯥꯏꯗꯨꯅ ꯃꯝꯂꯤ ꯃꯝꯂꯤ ꯃꯔꯛꯇꯨꯗ ꯃꯆꯥꯅꯨꯄꯤꯕꯨ ꯍꯧꯗꯣꯛꯏ꯫ "ꯏꯃꯥꯒꯤ ꯁꯥꯟꯅꯅꯨ, ꯇꯥꯕ꯭ꯔꯥ ꯅꯪꯕꯨ? ꯉꯁꯤꯗꯤ ꯏꯃꯥꯒꯤ ꯏꯇꯨꯡ ꯏꯜꯂꯔꯣꯏ ꯍꯥꯏꯔꯤꯕ꯭ꯔꯥ? ꯀꯔꯤꯒꯤꯅꯣ ꯇꯨꯝꯂꯒ ꯂꯩꯔꯗꯤ?" "ꯊꯦꯡꯉꯤꯅꯦꯍꯦ, ꯅꯪꯕꯨ ꯍꯧꯒꯠꯂꯣ꯫ ꯁꯦ, ꯅꯣꯡꯉꯥꯟꯒꯗꯧꯔꯦꯕ꯫" ꯁꯅꯥꯅꯨꯁꯨ ꯇꯨꯝꯂꯝꯕꯅꯤ꯫ ꯃꯤꯀꯞ ꯊꯣꯛꯇ꯭ꯔꯤ꯫ ꯌꯥꯝꯅ ꯉꯜꯂꯤ꯫ ꯃꯃꯥꯅ ꯀꯧꯔꯛꯄꯗꯣ ꯎꯏꯔꯨꯝ ꯎꯏꯔꯨꯝ ꯈꯔ ꯈꯔ ꯇꯥꯏ꯫ ꯇꯥꯅ ꯇꯥꯅ ꯑꯗꯨꯝ ꯇꯨꯝꯁꯤꯜꯂꯤ꯫ ꯃꯂꯥꯗꯣ ꯑꯃꯨꯛꯁꯨ ꯀꯧꯔꯛꯏ꯫ "ꯇꯥꯕ꯭ꯔꯥ? ꯁꯅꯥ, ꯅꯪꯕꯨ ꯇꯥꯕ꯭ꯔꯥ ꯍꯥꯏꯕꯅꯤ? ꯍꯧꯒꯠꯂꯨꯁꯦꯕ, ꯊꯦꯡꯈ꯭ꯔꯅꯤ꯫ ꯏꯃꯥꯅ ꯉꯥ ꯐꯥꯔꯤꯉꯩ ꯅꯪꯁꯨ ꯃꯇꯦꯡ ꯈꯔ ꯄꯥꯡꯉꯨ ꯍꯥꯏꯕ꯫ ꯂꯥꯛꯑꯣ꯫" ꯍꯟꯗꯛꯇꯤ ꯁꯅꯥꯅꯨꯗꯣ ꯇꯨꯝꯁꯤꯟꯕ ꯌꯥꯗ꯭ꯔ ꯃꯥꯜꯂꯦ꯫ ꯃꯃꯤꯠꯇꯨ ꯁꯤꯡꯂꯦ꯫ ꯑꯗꯨꯕꯨ ꯃꯀꯣꯛ ꯑꯗꯨ ꯇꯨꯝꯁꯤꯠ ꯐꯥꯗꯕꯅꯤꯅ ꯌꯥꯝꯅ ꯆꯤꯛꯂꯦ꯫ ꯃꯀꯣꯛꯇꯨ ꯄꯥꯏ ꯄꯥꯏꯗꯨꯅ, "ꯑꯁ, ꯏꯃꯥ, ꯑꯩ ꯉꯁꯤꯗꯤ ꯂꯥꯛꯑꯔꯣꯏꯒꯦ꯫ ꯏꯁꯥ ꯌꯥꯝ ꯅꯨꯡꯉꯥꯏꯇ꯭ꯔꯦꯕ꯫ ꯏꯁꯥ ꯅꯨꯡꯉꯥꯏꯔꯗꯤ ꯂꯥꯛꯄ ꯌꯥꯕꯅꯤ꯫ ꯉꯁꯤꯗꯤ ꯑꯩ ꯍꯛꯆꯥꯡ ꯉꯝꯗ꯭ꯔꯦꯕ꯫ ꯏꯃꯥꯅ ꯊꯝꯕꯥꯜꯗꯨꯁꯨ ꯈꯔ ꯍꯦꯛꯄꯤꯔꯛꯑꯣ꯫ ꯑꯩ ꯌꯥꯎꯗ꯭ꯔꯁꯨ ꯑꯗꯨꯝ ꯉꯝꯗꯧ ꯅꯠꯇ꯭ꯔꯕ?" ꯃꯂꯥ ꯇꯣꯡꯒꯣꯜ ꯑꯗꯨꯒ ꯃꯆꯥꯅꯨꯄꯤꯒꯤ ꯃꯅꯥꯛ ꯇꯝꯅ ꯆꯠꯂꯛꯏ꯫ ꯃꯆꯥꯒꯤ ꯃꯔꯥꯏꯕꯛꯇꯨ ꯄꯥꯏꯔꯒ ꯃꯁꯥ ꯁꯥꯒꯠꯄ꯭ꯔꯥ ꯍꯥꯏꯗꯨꯅ ꯌꯦꯡꯉꯤ꯫ ꯂꯥꯏꯍꯧꯗꯤ ꯂꯩꯇꯦꯅꯦ꯫ "ꯐꯔꯦ, ꯐꯔꯦ, ꯄꯣꯊꯥꯖꯔꯣ꯫ ꯅꯅꯥꯎꯒ ꯂꯩꯃꯤꯟꯅꯔꯝꯃꯣ꯫ ꯆꯥꯛꯇꯣ ꯊꯣꯡꯒꯠꯂꯝꯒꯦꯔꯥ? ꯏꯃꯥ ꯄꯥꯠꯇꯒꯤ ꯀꯥꯔꯛꯂꯒ ꯊꯣꯡꯁꯨ ꯊꯣꯡꯂꯒꯦ꯫ ꯅꯪꯅ ꯐꯗꯧꯕꯗꯣ ꯑꯗꯨꯝ ꯌꯦꯡꯂꯣ꯫ ꯏꯃꯥ ꯆꯠꯂꯦ, ꯏꯃꯥ ꯆꯠꯂꯒꯦꯀꯣ꯫" ꯋꯥꯍꯩꯁꯦ ꯍꯥꯏꯔꯝꯂꯒ ꯆꯠꯈꯤ꯫ ꯃꯂꯥꯅ ꯆꯠꯄ ꯊꯣꯔꯛꯄꯗ ꯃꯉꯣꯟꯗ ꯂꯦꯞꯇꯨꯅ ꯃꯍꯥꯛ ꯂꯥꯏ ꯍꯥꯏꯐꯦꯠꯇꯪꯁꯨ ꯈꯨꯔꯨꯝꯖꯩ꯫ ꯊꯣꯡꯒꯥꯜꯂꯣꯝꯗ ꯊꯣꯔꯛꯏ꯫ ꯀꯣꯟꯊꯣꯡꯗꯨ ꯍꯥꯡꯗꯣꯛꯂꯒ ꯃꯈꯣꯡ ꯇꯞꯅ ꯇꯞꯅ ꯊꯥꯡꯕ ꯍꯧꯔꯛꯏ꯫ ꯅꯍꯥꯟꯈꯩꯒ ꯏꯃꯥꯟ ꯃꯥꯟꯅꯗꯕ, ꯀꯔꯤꯅꯣ ꯍꯥꯏꯕꯁꯨ ꯉꯝꯗꯕ ꯏꯊꯤꯜ ꯑꯃꯗꯤ ꯏꯐꯥꯎ ꯐꯥꯎꯏ꯫ ꯀꯔꯤꯅꯣꯅꯦ ꯑꯩꯒꯤ ꯍꯛꯆꯥꯡ ꯑꯁꯤꯕꯨ? ꯑꯌꯨꯛꯀ ꯑꯣꯏꯕꯒ ꯀꯅꯥꯁꯨ ꯆꯠꯇꯕꯒ ꯏꯊꯟꯇ ꯄꯥꯈꯟ ꯈꯜꯂꯤꯕ ꯖꯥꯠꯂꯅꯦ? ꯑꯁꯤ ꯍꯥꯏꯗꯨꯅ ꯀꯣꯟꯊꯣꯡ ꯆꯩꯗꯣ ꯑꯃꯨꯛ ꯂꯣꯟꯁꯤꯜꯂꯝꯂꯒ ꯇꯨꯃꯤꯟ ꯆꯠꯄ ꯍꯧꯏ꯫ ꯑꯗꯨꯕꯨ ꯃꯥꯅ ꯁꯨꯝ ꯆꯠꯂꯤꯉꯩ ꯃꯅꯤꯡꯂꯣꯝꯗꯒꯤ ꯆꯦꯔꯪꯒꯨꯝꯕ ꯈꯔ ꯆꯦꯔꯦ ꯆꯦꯔꯦ ꯄꯥꯏꯁꯤꯟꯕꯒꯤ ꯃꯈꯣꯜ ꯑꯃ ꯇꯥꯏ꯫ ꯑꯗꯨꯕꯨ ꯊꯧꯋꯥ ꯁꯥꯗꯅ ꯑꯗꯨꯝ ꯆꯠꯂꯤ꯫ ꯂꯦꯞꯇꯅ ꯇꯧꯔꯛꯂꯤꯕ ꯃꯑꯣꯡ ꯑꯗꯣ ꯍꯥꯏꯐꯦꯠꯇꯤ ꯈꯟꯖꯥꯟꯅꯩ꯫ ꯑꯗꯨꯕꯨ ꯀꯤꯗꯕ ꯁꯥꯁꯤꯟꯅꯔꯤꯕꯅꯤ꯫ ꯌꯥꯝꯅ ꯀꯤꯔꯕꯗꯤ ꯃꯤꯅ ꯈꯨꯗꯣꯡꯆꯥꯕ ꯂꯧꯈꯤꯅꯤ ꯈꯟꯅ꯫ ꯑꯩ ꯀꯤꯕ ꯌꯥꯗꯦ꯫ ꯀꯤꯔꯕꯗꯤ ꯃꯤꯅ ꯈꯨꯗꯣꯡꯆꯥꯕ ꯂꯧꯈꯤꯕꯁꯨ ꯌꯥꯏ꯫ ꯃꯂꯥ ꯊꯧꯅꯥ ꯂꯩꯕꯤꯅꯤ꯫ ꯃꯄꯨꯔꯣꯏꯕ ꯂꯩꯇ꯭ꯔꯕꯤ ꯃꯆꯥꯅꯨꯄꯤ ꯑꯃꯒ ꯄꯤꯁꯛ ꯄꯤꯛꯂꯤꯕ ꯑꯉꯥꯡ ꯃꯆꯥ ꯑꯗꯨꯒ ꯃꯈꯣꯏ ꯑꯍꯨꯝꯇꯅꯤ ꯍꯤꯡꯂꯤꯕ꯫ ꯑꯗꯨꯕꯨ ꯆꯔꯥ ꯍꯦꯟꯕ ꯌꯥꯗꯦ, ꯆꯥꯛꯈꯨꯝ ꯃꯩ ꯃꯨꯠꯄ ꯌꯥꯗꯦ ꯈꯟꯗꯨꯅ ꯃꯆꯥꯁꯤꯡꯗ ꯑꯁꯥ ꯑꯃ ꯊꯝꯗꯨꯅ ꯃꯌꯨꯝ ꯋꯥꯡꯃ ꯂꯥꯜꯂꯛꯄꯅꯤ ꯍꯤꯡꯅꯕꯒꯤ ꯂꯥꯟꯐꯝꯗ꯫ ꯃꯆꯥꯅꯨꯄꯤ ꯑꯍꯜ ꯁꯅꯥꯅꯨꯅ ꯃꯃꯥꯒꯤ ꯃꯇꯨꯡ ꯏꯟꯅꯗꯨꯅ ꯄꯥꯠꯇꯒꯤ ꯊꯝꯕꯥꯜꯁꯤꯡ ꯍꯦꯛꯂꯒ ꯃꯃꯥꯅ ꯀꯩꯊꯦꯜꯗ ꯌꯣꯟꯖꯕꯅꯤ꯫ ꯅꯨꯄꯤ ꯑꯣꯏꯕꯅ ꯑꯇꯣꯞꯄ ꯀꯔꯕꯥꯔ ꯇꯧꯕ ꯉꯝꯖꯗꯦ꯫ ꯂꯩꯀꯥꯏ ꯋꯥꯡꯃ ꯂꯥꯟꯅ ꯊꯕꯛ ꯅꯣꯝꯂꯤꯕꯤ, ꯄꯩꯁꯥ ꯇꯥꯜꯂꯤꯕꯤ ꯑꯁꯤꯅ ꯊꯝꯕꯥꯜ, ꯉꯥ ꯑꯁꯤ ꯈꯔ ꯈꯔ ꯌꯣꯟꯖꯕ ꯅꯠꯇꯅ ꯑꯇꯣꯞꯄ ꯊꯕꯛ ꯑꯃꯠꯇ ꯂꯩꯖꯗꯦ꯫ ꯄꯥꯠ ꯇꯥꯕꯒꯤ ꯂꯝꯕꯤꯗꯨꯗꯒꯤ ꯅꯥꯄꯤ ꯁꯤꯡꯕꯤ ꯃꯌꯥꯝ ꯍꯧꯔꯕꯅꯤꯅ ꯏꯁꯣꯡ ꯁꯣꯡꯅ ꯂꯩꯔꯤꯕꯅꯤ꯫ ꯑꯃꯝꯕ ꯅꯣꯡꯉꯥꯜꯂꯝꯗꯥꯏ ꯑꯁꯤꯅꯒ ꯑꯣꯏꯔꯦ꯫ ꯌꯦꯡꯉꯨ ꯌꯦꯡꯉꯨꯕ ꯈꯨꯗꯤꯡ ꯃꯁꯛ ꯃꯑꯣꯡ ꯑꯃ ꯏꯃꯥꯟ ꯃꯥꯟꯅꯗꯕ ꯈꯪꯅꯕꯒꯤ ꯃꯆꯥꯛ ꯑꯃꯁꯨ ꯑꯣꯏꯔꯤꯕꯅꯤ꯫ ꯍꯥꯟꯅꯗꯒꯤ ꯑꯁꯨꯝꯅ ꯆꯠꯂꯛꯄ ꯂꯝꯕꯤꯅꯤ꯫ ꯑꯗꯨꯕꯨ ꯀꯤꯔꯕꯁꯨ ꯊꯣꯏꯅ ꯍꯦꯟꯅ ꯈꯜꯂꯨꯗꯦ꯫ ꯅꯨꯃꯤꯠ ꯊꯣꯛꯇ꯭ꯔꯤꯉꯩ ꯉꯁꯤꯗꯤ ꯉꯥ ꯌꯥꯝꯅ ꯐꯥꯍꯧꯗꯕ ꯌꯥꯗꯦ꯫ ꯊꯝꯕꯥꯜ ꯊꯝꯆꯦꯠꯁꯤꯡ ꯐꯖ ꯐꯖꯕ ꯈꯜꯂꯒ ꯑꯩꯒꯤ ꯑꯣꯏꯍꯧꯗꯕ ꯌꯥꯗꯕꯅꯤ꯫ ꯑꯁꯨꯝꯅ ꯈꯜꯂꯒ ꯆꯪꯂꯛꯄꯅꯤ꯫ ꯅꯣꯡꯉꯥꯟꯈꯤꯕꯅ ꯍꯥꯜꯂꯅꯤ ꯈꯟꯗꯨꯅ ꯃꯈꯣꯡꯗꯣ ꯂꯥꯎꯅ ꯂꯥꯎꯅ ꯊꯥꯡꯂꯛꯄꯅꯤ꯫ ꯆꯤꯡꯌꯥꯒꯤ ꯇꯤꯡꯈꯪ ꯄꯥꯝꯕꯤ ꯄꯔꯦꯡ ꯄꯔꯦꯡ ꯍꯧꯔꯤꯕꯁꯤꯡꯗꯨꯗꯒꯤ ꯃꯈꯣꯜ ꯑꯃ ꯇꯥꯕ ꯍꯧꯔꯛꯏ꯫ ꯃꯤ ꯑꯇꯣꯞꯄ ꯀꯅꯥ ꯂꯩꯕꯅꯣ ꯍꯥꯏꯗꯨꯅ ꯃꯂꯥꯗꯣ ꯐꯠ ꯑꯣꯟꯁꯤꯜꯂꯨꯕꯅꯤ꯫ ꯃꯤꯒꯤ ꯁꯛꯇꯝ ꯃꯥꯟꯕ, ꯀꯔꯤꯅꯣ ꯍꯥꯏꯕꯗꯤ ꯈꯪꯗꯕ ꯑꯃꯈꯛ ꯄꯥꯛꯊꯗꯨꯅ ꯂꯩꯈ꯭ꯔꯦ꯫ ꯃꯤ ꯅꯠꯇ꯭ꯔꯅꯦ? ꯅꯣꯡꯉꯥꯜꯂꯝꯗꯥꯏꯁꯤꯗ ꯑꯇꯣꯞꯄ ꯃꯤꯁꯨ ꯉꯥ ꯐꯥꯕ ꯂꯥꯛꯄ ꯖꯥꯠꯂꯥ? ꯀꯔꯤ ꯃꯇꯧꯅꯣꯅꯦ ꯉꯁꯤ ꯑꯩꯅ ꯇꯥꯔꯤꯕ ꯎꯔꯤꯕꯁꯤꯕꯣ? ꯇꯝꯅꯔꯤꯕ ꯍꯥꯏꯕꯗꯨꯔ ꯁꯤꯕꯣ? ꯑꯁꯤ ꯍꯥꯏꯔꯒ ꯐꯅꯦꯛ ꯃꯆꯤꯗꯒꯤ ꯃꯩꯈꯦꯠ ꯂꯧꯊꯣꯔꯛꯏ꯫ ꯑꯗꯨꯒ ꯈꯦꯠꯇꯣꯛꯏ꯫ ꯑꯍꯥꯟꯕ ꯈꯦꯠꯄ ꯃꯆꯩ ꯑꯗꯨꯗꯤ ꯃꯩ ꯍꯧ ꯍꯥꯏꯕ ꯌꯥꯗ꯭ꯔꯦ꯫ ꯍꯟꯖꯤꯟ ꯍꯟꯖꯤꯟ ꯃꯩꯈꯦꯠ ꯃꯔꯨ ꯑꯗꯨ ꯈꯦꯠꯄ ꯃꯇꯝꯗ ꯀꯥꯡꯇ꯭ꯔꯨꯛ ꯑꯗꯨꯁꯨ ꯂꯣꯏꯔꯦ꯫ ꯃꯩꯈꯦꯠ ꯃꯔꯨ ꯑꯃꯃꯨꯛ ꯁꯠꯇꯣꯔꯛꯏ꯫ ꯑꯗꯨꯒ ꯃꯩꯈꯦꯠꯂꯤ꯫ ꯍꯟꯗꯛꯇꯤ ꯃꯩ ꯍꯧꯔꯦ꯫ ꯃꯩꯗꯨ ꯍꯦꯛ ꯍꯧꯕꯒ, ꯏꯁ, ꯋꯥꯈꯜꯁꯦ ꯈꯔ ꯏꯪꯊꯩꯗ꯫ ꯍꯦ ꯏꯃꯥ ꯏꯀꯣꯄꯥꯠ, ꯄꯥꯡꯖꯗ꯭ꯔꯕ ꯅꯅꯥꯏ ꯑꯩꯈꯣꯏꯅ ꯏꯃꯥꯒꯤ ꯐꯤꯖꯤ ꯐꯤꯅꯥ ꯅꯦꯠꯇꯨꯅ ꯅꯣꯡꯃꯒꯤ ꯆꯔꯥ ꯆꯤꯟꯗꯝꯅꯕ ꯄꯨꯛꯆꯥꯛ ꯊꯤꯕ ꯂꯥꯛꯆꯕꯅꯤ꯫ ꯁꯣꯏꯗ ꯉꯥꯝꯗꯕ ꯑꯇꯩ ꯑꯄꯟꯗꯤ ꯌꯥꯎꯍꯟꯕꯤꯒꯅꯨꯀꯣ꯫ ꯅꯅꯥꯏ ꯑꯩꯒꯤ ꯏꯆꯥꯁꯤꯡꯗꯨꯅ ꯃꯃꯥ ꯑꯩꯕꯨ ꯉꯥꯏꯔꯝꯒꯅꯤ꯫ ꯏꯆꯥꯁꯤꯡ ꯎꯅꯍꯟꯕꯤꯌꯨꯀꯣ꯫ ꯄꯥꯠ ꯌꯧꯁꯤꯜꯂꯛꯂꯦ꯫ ꯏꯁꯤꯡꯗ ꯀꯨꯝꯊꯔꯝꯗꯥꯏꯗ ꯃꯆꯤꯟꯗ ꯁꯨꯝꯅ ꯁꯣꯜꯂꯤ꯫ ꯇꯞꯅ ꯇꯞꯅ ꯏꯁꯤꯡꯗ ꯀꯨꯝꯂꯛꯏ꯫ ꯈꯔ ꯀꯨꯝꯊꯔꯒ ꯈꯪꯈꯨꯠ ꯄꯨꯊꯕ ꯖꯒꯥ ꯑꯃ ꯂꯩꯔꯝꯃꯤ꯫ ꯃꯂꯥꯗꯣ ꯃꯊꯕꯥꯛ ꯃꯄꯥ ꯐꯥꯎꯕ ꯄꯨꯊꯔꯦ꯫ ꯑꯁꯨꯝ ꯄꯨꯊꯒꯅꯤ ꯈꯜꯂꯨꯗꯕꯅꯤ꯫ ꯑꯦ, ꯃꯇꯥꯏꯁꯤꯗ ꯑꯣꯟꯊꯣꯛꯅ ꯂꯨꯈ꯭ꯔꯦꯗ꯫ ꯊꯕꯥꯛ ꯍꯦꯛ ꯌꯧꯏ꯫ ꯏꯁ, ꯍꯦꯟꯅ ꯄꯨꯊꯕ ꯇꯥꯔꯦ꯫ ꯑꯩ ꯊꯨꯅ ꯀꯥꯍꯧꯗꯕ ꯌꯥꯗ꯭ꯔꯦ꯫ ꯃꯁꯥꯗꯣ ꯂꯦꯡꯗꯨꯅ ꯃꯊꯛꯇ ꯀꯥꯔꯛꯀꯦ ꯍꯣꯠꯅꯔꯤꯉꯩ ꯃꯈꯣꯡꯗꯣ ꯕꯪ ꯕꯪ ꯁꯥꯕ ꯀꯔꯤꯒꯨꯝꯕ ꯄꯣꯠ ꯑꯃꯗ ꯅꯦꯠꯁꯤꯜꯂꯨꯔꯦ꯫ ꯇꯌꯤꯡ ꯇꯌꯤꯡꯕ ꯏꯁꯤꯡ ꯃꯔꯛꯇꯨꯗ ꯈꯣꯡꯗꯨꯅ ꯍꯦꯛ ꯅꯦꯠꯄꯗ ꯃꯁꯥꯗꯣ ꯕꯪ ꯁꯥꯒꯠꯂꯦ꯫ ꯂꯋꯥꯏ ꯂꯨꯇꯣꯟ ꯐꯥꯎꯕ꯫ ꯃꯁꯝ ꯑꯗꯨꯁꯨ ꯆꯞ ꯆꯞ ꯆꯨꯡꯉꯤ꯫ ꯃꯀ꯭ꯔꯛ ꯃꯀ꯭ꯔꯛ ꯅꯥꯏꯕ ꯄꯣꯠ ꯑꯣꯏꯒꯗꯧꯔꯤꯕ꯭ꯔꯥ? ꯃꯁꯥꯗꯣ ꯈꯤꯇꯪ ꯀꯤꯊꯤ ꯀꯤꯔꯨꯝ ꯇꯧꯅ ꯀꯪꯐꯥꯜ ꯇꯝꯅ ꯀꯥꯈꯠꯂꯛꯏ꯫ ꯃꯂꯥꯗꯣ ꯁꯣꯔ ꯀꯟꯅ ꯍꯣꯟꯗꯣꯛꯏ꯫ ꯃꯈ꯭ꯋꯥꯡꯗꯨ ꯃꯦꯠꯇꯨꯅ ꯂꯩ꯫ ꯀꯔꯤ ꯄꯣꯠꯅꯣ ꯍꯧꯖꯤꯛꯀꯤꯗꯨꯕꯣ? ꯂꯋꯥꯏꯒꯤ ꯁꯝ ꯐꯥꯎꯕ ꯆꯞ ꯆꯞ ꯆꯨꯡꯉꯤꯅꯦ꯫ ꯃꯤꯍꯨꯟ ꯆꯪꯈꯠꯄ ꯍꯥꯏꯕꯗꯨꯔ ꯍꯧꯖꯤꯛꯀꯤꯗꯨꯕꯣ? ꯏꯁꯥꯁꯤ ꯅꯤꯛꯂꯦ꯫ ꯏꯁ! ꯌꯨꯡꯂꯤꯕ ꯃꯁꯝ ꯑꯗꯨꯁꯨ ꯇꯞꯅ ꯇꯞꯅ ꯃꯈꯨꯠꯇꯨꯅ ꯅꯥꯟꯊꯔꯛꯏ꯫ ꯃꯃꯥꯏ ꯐꯥꯎꯕ꯫ ꯑꯩꯕꯨ ꯍꯜꯂꯁꯤꯔꯥꯅꯦ? ꯍꯟꯕ ꯌꯥꯗ꯭ꯔꯤ꯫ ꯀꯔꯤꯒꯨꯝꯕ ꯍꯜꯂꯗꯤ ꯍꯣꯔꯦꯟꯗꯤ ꯏꯃꯥ ꯏꯆꯥꯗꯤ ꯀꯩ ꯆꯥꯅꯤ? ꯅꯅꯥꯎꯅ ꯀꯞꯄꯗꯨꯁꯨ ꯑꯩ ꯌꯦꯡꯕ ꯉꯝꯂꯣꯏ꯫ ꯀꯤꯔꯕꯁꯨ ꯀꯤꯅ ꯆꯔꯥ ꯑꯃꯇꯪꯗꯤ ꯐꯪꯅꯕ ꯍꯣꯠꯅꯗꯕ ꯌꯥꯗꯦ꯫ ꯑꯩ ꯍꯟꯕ ꯌꯥꯗꯦ꯫ ꯑꯁꯤ ꯍꯥꯏꯔꯒ ꯃꯐꯝ ꯑꯗꯨ ꯀꯣꯏꯌꯦꯡ ꯌꯦꯡꯉꯤ꯫ ꯑꯇꯣꯞꯄ ꯃꯐꯝ ꯑꯃ ꯍꯣꯡꯂꯒ ꯂꯣꯡꯗ꯭ꯔꯥꯏ ꯑꯗꯨ ꯈꯣꯜꯂꯒꯦ ꯍꯥꯏꯅ ꯅꯤꯡꯂꯦ꯫ ꯑꯁꯨꯝ ꯀꯣꯏꯅ ꯌꯦꯡꯂꯛꯄꯗꯗꯤ ꯄꯥꯠꯇ ꯍꯧꯔꯤꯕ ꯊꯝꯕꯥꯜ ꯊꯝꯕꯧ ꯃꯌꯥꯝ ꯑꯁꯤꯅ ꯃꯐꯝ ꯑꯗꯨꯗꯒꯤ ꯍꯦꯟꯗꯣꯛꯈꯤꯗꯅꯕ ꯍꯥꯏꯗꯨꯅ ꯐꯥꯈꯤꯕꯒꯨꯝ ꯃꯆꯥꯛ ꯑꯃ ꯑꯣꯏꯔꯛꯏ꯫ ꯐꯨꯒꯥꯏꯅ ꯁꯥꯠꯂꯤꯕ ꯊꯝꯕꯥꯜ ꯀꯌꯥ ꯑꯁꯤꯅ ꯄꯨꯛꯅꯤꯡꯕꯨꯁꯨ ꯏꯅꯧꯗꯅ ꯍꯣꯜꯂꯤ꯫ ꯅꯥꯃꯤꯕ ꯅꯨꯡꯁꯤꯠ ꯃꯥꯁꯨ ꯇꯥꯟꯖꯥ ꯈꯪꯅ ꯂꯤꯔꯤ ꯂꯤꯔꯤ ꯄꯥꯠ ꯑꯗꯨꯕꯨ ꯏꯄꯣꯝ ꯍꯣꯜꯂꯒꯦ ꯈꯟꯅ ꯑꯉꯥꯎꯕ ꯑꯃꯒꯨꯝ ꯁꯤꯠꯆꯤꯜꯂꯛꯏ꯫ ꯊꯔꯣ ꯊꯝꯕꯥꯜ ꯅꯈꯣꯏꯁꯦ ꯀꯔꯤ ꯂꯩꯕꯥꯛꯕꯨ ꯄꯥꯏꯕꯅꯣ? ꯑꯩꯕꯨ ꯃꯐꯝ ꯑꯁꯤꯗꯒꯤ ꯍꯦꯟꯅꯤꯡꯗ꯭ꯔꯦꯃꯤ꯫ ꯑꯁꯨꯝꯅ ꯅꯍꯥꯟ ꯃꯈꯩꯗꯤ ꯐꯖꯗꯕꯅꯤ꯫ ꯉꯁꯤꯗꯤ ꯅꯈꯣꯏ ꯂꯣꯏꯅ ꯍꯧꯅꯗꯨꯅ ꯂꯩꯁꯥ ꯇꯝꯂꯕ꯭ꯔꯥ? ꯂꯩꯔꯝꯃꯨ, ꯂꯩꯔꯝꯃꯨ꯫ ꯑꯩꯅ ꯂꯣꯏꯅ ꯍꯦꯛꯀꯗꯧꯔꯤꯕꯅꯤ꯫ ꯑꯗꯨꯒ ꯂꯥꯏꯒꯤ ꯃꯈꯣꯡ ꯌꯧꯖꯔꯨꯔꯣ꯫ ꯑꯁꯤ ꯍꯥꯏꯔꯒ ꯃꯃꯣꯟ ꯃꯤꯅꯣꯛꯁꯨ ꯑꯃꯨꯛ ꯇꯧꯖꯩ꯫ ꯐꯖꯕ ꯅꯨꯡꯁꯤꯕ ꯂꯩꯅꯝ ꯎꯕꯁꯤꯗꯤ ꯏꯁꯥꯁꯦ ꯇꯦꯛꯈꯠꯄꯒꯨꯝ ꯇꯧꯔꯤꯕꯅꯤ꯫ ꯁꯤꯠꯂꯤꯕ, ꯂꯤꯔꯤ ꯂꯤꯔꯤ ꯃꯔꯛ ꯑꯗꯨꯗ ꯄꯥꯠꯇꯨꯕꯨ ꯊꯨꯡꯅ ꯍꯧꯔꯤꯕ ꯁꯠꯀꯥꯏꯔꯤꯕ ꯊꯝꯕꯥꯜꯁꯤꯡ ꯑꯗꯨꯒꯤ ꯃꯅꯝꯗꯨꯅ ꯅꯥꯇꯣꯟ ꯐꯥꯎꯅ ꯍꯦꯛ ꯁꯤꯠꯆꯤꯜꯂꯛꯏ꯫ ꯃꯂꯥ ꯃꯨꯗ꯭ꯔꯪ ꯑꯃꯗ ꯇꯥꯎꯔꯨꯔꯦ꯫ ꯃꯍꯧꯁꯥ ꯂꯥꯏꯔꯦꯝꯕꯤꯒꯤ ꯉꯥꯏꯍꯥꯛ ꯃꯇꯥꯔꯣꯏ ꯑꯣꯏꯔꯨꯔꯦ꯫ ꯊꯪꯅꯕ ꯃꯤꯀꯨꯞꯇꯗꯤ ꯅꯣꯡꯉꯥꯟꯈꯤꯗꯧꯔꯦ꯫ ꯅꯣꯡꯉꯥꯟꯈ꯭ꯔꯕꯗꯤ ꯑꯇꯣꯞꯄ ꯊꯝꯕꯥꯜ ꯊꯝꯆꯦꯠ ꯍꯦꯛꯄꯤ ꯃꯌꯥꯝꯅ ꯃꯄꯣꯞ ꯐꯖꯕ ꯊꯝꯕꯥꯜ ꯈꯟ ꯈꯟꯗꯨꯅ ꯍꯦꯛꯈ꯭ꯔꯒꯅꯤ꯫ ꯅꯣꯡꯉꯥꯜꯂꯛꯀꯗꯧꯔꯦꯗꯅ꯫ ꯀꯥꯟꯅꯗꯦ, ꯇꯨꯃꯤꯟ ꯂꯦꯞꯇꯨꯅ ꯂꯩꯕꯁꯤꯅꯗꯤ ꯑꯣꯏꯔꯔꯣꯏ꯫ ꯊꯨꯅ ꯑꯁꯣꯝꯁꯤꯗ ꯆꯠꯅꯕ ꯇꯧꯔꯒꯦ꯫ ꯑꯁꯤ ꯍꯥꯏꯗꯨꯅ ꯈꯣꯡꯗꯨ ꯒꯝ ꯒꯝ ꯊꯥꯡꯗꯨꯅ ꯆꯠꯈ꯭ꯔꯦ꯫ ꯑꯇꯣꯞꯄ ꯍꯤꯗꯦꯟ ꯑꯃꯗ ꯑꯃꯨꯛ ꯂꯣꯡꯗ꯭ꯔꯥꯏ ꯈꯣꯟꯕ ꯍꯧꯈ꯭ꯔꯦ꯫ ꯑꯗꯨꯕꯨ ꯉꯁꯤꯗꯤ ꯑꯈꯣꯟꯕ ꯈꯨꯗꯤꯡꯒꯤ ꯀꯔꯤꯃꯠꯇ ꯌꯥꯎꯈꯤꯗꯦ꯫ ꯉꯥ ꯑꯃꯠꯇꯗꯤ ꯂꯥꯏꯔꯗꯅ ꯄꯥꯠꯇ ꯇꯥꯕ ꯊꯔꯣꯏ ꯑꯃ ꯐꯥꯎꯕ ꯌꯥꯎꯔꯛꯇꯦ꯫ ꯍꯟꯖꯤꯟ ꯍꯟꯖꯤꯟ ꯍꯣꯠꯅꯕꯗꯤ ꯃꯥꯏ ꯄꯥꯛꯇ꯭ꯔꯦ꯫ ꯀꯩ ꯃꯇꯧꯅꯣ ꯁꯤꯕꯣ? ꯅꯣꯡꯉꯥꯟꯗ꯭ꯔꯤꯉꯩ ꯀꯩꯊꯦꯜ ꯃꯆꯥꯗ ꯌꯣꯜꯂꯒ ꯑꯌꯨꯛꯀꯤ ꯆꯦꯡ ꯍꯋꯥꯏ ꯊꯥꯎ ꯊꯨꯝ ꯂꯩꯒꯗꯕꯅꯤ꯫ ꯉꯥ ꯐꯥꯗ꯭ꯔꯤꯕꯁꯤꯅ ꯏꯆꯥꯁꯤꯡꯅ ꯀꯝꯗꯧꯕ? ꯉꯁꯤꯗꯤ ꯆꯔꯥ ꯍꯦꯟꯒꯗꯧꯔꯤꯕ꯭ꯔꯥ? ꯊꯪꯅꯕꯗ ꯍꯪꯃꯟꯗꯅꯁꯨ ꯏꯀꯥꯏꯔꯕꯅꯤ꯫ ꯂꯧꯐꯝ ꯈꯨꯗꯤꯡ ꯈꯣꯟꯖꯤꯟꯗꯨꯅ ꯌꯦꯡꯉꯤ, ꯂꯛꯇ꯭ꯔꯦ꯫ ꯀꯔꯤꯅꯣ ꯉꯁꯤꯒꯤ ꯗꯥꯎꯁꯤꯗꯤ? ꯀꯔꯝ ꯇꯧꯅꯤ? ꯑꯁꯨꯝꯅ ꯍꯥꯏꯗꯨꯅ ꯃꯆꯤꯟꯗ ꯁꯣꯟ ꯁꯣꯟꯗꯨꯅ ꯃꯈꯨꯠ ꯑꯗꯨꯁꯨ ꯊꯕꯛ ꯇꯧꯕ ꯁꯨꯡꯂꯦꯞ ꯂꯦꯞꯇꯦ꯫ ꯅꯣꯡꯉꯥꯟꯗ꯭ꯔꯤꯉꯩ ꯉꯥ ꯐꯥꯔꯒ ꯑꯌꯨꯛꯇ ꯉꯥꯁꯤꯡꯗꯣ ꯌꯣꯜꯂꯒ ꯏꯃꯨꯡ ꯄꯨꯖꯔꯤꯕꯅꯤ꯫ ꯅꯣꯡꯗꯤ ꯉꯥꯜꯂꯛꯀꯗꯧꯔꯦ꯫ ꯉꯥ ꯃꯆꯦꯠ ꯑꯃ ꯐꯥꯎꯕ ꯃꯈꯨꯠꯇ ꯂꯩꯇ꯭ꯔꯦ꯫ ꯎꯄꯥꯏ ꯂꯩꯇꯦ꯫ ꯉꯥ ꯂꯛꯇꯕꯅꯤꯅ ꯀꯔꯤ ꯇꯧꯔꯨꯅꯤ? ꯃꯆꯤꯟꯗꯁꯨ ꯇꯁꯤ ꯁꯣꯜꯂꯤ, ꯄꯦꯟꯗꯕ ꯀꯌꯥ ꯑꯃꯒ ꯂꯣꯏꯅꯅ꯫ ꯀꯣꯔꯧꯍꯟꯕ ꯃꯥꯁꯨ ꯇꯥꯏꯕꯪ ꯄꯨꯝꯕꯒꯤ ꯃꯁꯛ ꯃꯉꯥꯜ ꯄꯤꯔꯔꯦ꯫ ꯃꯥꯒꯤ ꯃꯥꯒꯤ ꯊꯧꯒꯥꯏ ꯀꯌꯥ ꯑꯃ ꯄꯤꯔꯒꯦ ꯍꯥꯏꯅ ꯆꯤꯡ ꯑꯗꯨꯒꯤ ꯀꯥꯔꯛꯇꯒꯤ ꯀꯩꯀꯨ ꯐꯣꯡꯕ ꯍꯧꯔꯛꯏ꯫ ꯇꯥꯏꯕꯪ ꯃꯥꯂꯦꯝ ꯄꯨꯝꯕ ꯉꯥꯜꯂꯔꯦ꯫ ꯇꯞꯅ ꯇꯞꯅ ꯃꯤꯀꯞ ꯊꯣꯛꯂꯔꯦ꯫ ꯅꯣꯡꯉꯥꯜꯂꯛꯄꯗꯨꯗ ꯀꯥꯟꯅꯗꯦ ꯈꯟꯗꯨꯅ ꯅꯨꯃꯤꯠꯅ ꯆꯤꯡꯌꯥꯗꯒꯤ ꯃꯃꯥꯏ ꯎꯠꯂꯛꯄꯗꯨꯗ ꯃꯌꯨꯝꯗ ꯍꯜꯂꯒꯦ ꯍꯥꯏꯗꯨꯅ ꯍꯜꯂꯛꯏ꯫ ꯊꯝꯕꯥꯜ ꯊꯝꯆꯦꯠꯀꯤ ꯋꯥꯈꯜ ꯊꯥꯗꯣꯛꯈ꯭ꯔꯦ꯫ ꯒꯇꯤ ꯂꯩꯇ꯭ꯔꯕꯤ ꯑꯃꯒꯨꯝ ꯃꯊꯥ ꯁꯥꯅ ꯃꯌꯨꯝꯗ ꯍꯜꯂꯛꯏ꯫ ꯃꯌꯨꯝ ꯂꯝꯕꯤꯅꯤ꯫ ꯈꯨꯟꯒꯤ ꯈꯨꯟꯗꯣꯟꯗ ꯂꯩꯔꯤꯕ ꯀꯩꯊꯦꯜ ꯑꯗꯨ ꯐꯥꯎꯗꯨꯅ ꯆꯠꯀꯗꯧꯔꯤꯕꯅꯤ꯫ ꯆꯠꯁꯨ ꯆꯠꯂꯛꯏ꯫ ꯑꯁꯨꯝ ꯂꯥꯛꯄꯗ ꯀꯩꯊꯦꯜ ꯃꯈꯥꯗ ꯀꯅꯥꯒꯨꯝꯕ ꯑꯃꯈꯛ ꯇꯥꯗꯨꯅ ꯂꯩꯔꯤꯕꯗꯨ ꯎꯔꯦ꯫ ꯅꯥꯄꯤꯁꯨ ꯈꯔ ꯈꯔ ꯁꯣꯡꯕꯅꯤꯅ ꯀꯔꯤ ꯄꯣꯠꯅꯣ ꯍꯥꯏꯕꯗꯤ ꯆꯞ ꯆꯥꯅ ꯈꯪꯕ ꯉꯝꯗꯦ꯫ "ꯑꯦ, ꯃꯤ ꯅꯠꯇ꯭ꯔꯅꯦ?" ꯃꯆꯤꯟꯅ ꯇꯞꯅ ꯇꯞꯅ ꯍꯥꯏꯗꯣꯛꯈꯤ꯫ ꯃꯂꯥꯅ, "ꯃꯥꯟꯕꯒꯤ ꯋꯥꯅꯤ, ꯑꯁꯦꯡꯕ ꯎꯗ꯭ꯔꯤꯕꯅꯤ꯫ ꯉꯥꯏꯍꯥꯛꯇꯤ ꯁ꯭ꯋꯥꯏ ꯂꯥꯎꯏ꯫ ꯃꯍꯥꯛ ꯀꯩꯊꯦꯜꯂꯣꯝꯗ ꯆꯪꯒꯦ ꯍꯥꯏꯅꯁꯨ ꯈꯟꯗꯤ ꯈꯟꯗꯦ꯫ ꯑꯌꯨꯛꯇꯨꯁꯨ ꯉꯜꯂꯤ꯫ ꯃꯤ ꯆꯠꯅꯗꯕ ꯑꯣꯏꯕꯅ ꯃꯍꯥꯛꯅ ꯃꯤ ꯇꯥꯅꯕ ꯀꯟꯅ ꯂꯥꯎꯖꯔꯕꯁꯨ ꯀꯅꯥ ꯑꯃꯠꯇꯅ ꯆꯣꯡꯊꯣꯔꯛꯄꯤꯔꯣꯏ ꯍꯥꯏꯕ ꯃꯍꯥꯛ ꯈꯪꯏ꯫ ꯉꯁꯤꯒꯤ ꯅꯨꯃꯤꯠꯁꯤꯕꯨ ꯀꯔꯤ ꯃꯇꯧꯅꯦꯒꯦ? ꯍꯦ ꯏꯁꯣꯔ, ꯅꯆꯥꯁꯤꯡꯕꯨ ꯊꯧꯖꯥꯟꯕꯤꯌꯨꯀꯣ꯫ ꯑꯗꯨꯕꯨ ꯎꯄꯥꯏ ꯑꯃ ꯇꯧꯔꯒꯦ ꯈꯜꯂꯤ꯫" ꯃꯂꯥ ꯌꯥꯝꯅ ꯊꯨꯅ ꯆꯠꯇꯨꯅ ꯑꯍꯥꯟꯕ ꯇꯥꯔꯤꯕ ꯌꯨꯝ ꯑꯗꯨꯗ ꯆꯪꯗꯨꯅ ꯊꯣꯡ ꯑꯗꯨ ꯊꯤꯜꯂꯛꯏ꯫ ꯌꯨꯝ ꯑꯗꯨꯒꯤ ꯃꯤꯁꯤꯡ ꯑꯗꯨꯕꯨ ꯍꯧꯗꯣꯛꯏ꯫ ꯑꯌꯨꯛ ꯑꯉꯟꯕ ꯑꯣꯏꯕꯒ ꯀꯅꯥ ꯑꯃꯠꯇ ꯍꯧꯒꯠꯅꯗꯕꯁꯨ ꯃꯥꯜꯂꯤ꯫ ꯏꯁꯤ ꯁꯤꯅ ꯇꯨꯝꯅꯔꯤ꯫ "ꯀꯅꯥ ꯀꯅꯥ ꯂꯩꯕꯒꯦ? ꯍꯣ ꯏꯆꯦ, ꯍꯣ ꯏꯆꯦ, ꯊꯣꯡꯁꯤꯃꯛꯇ ꯍꯥꯡꯉꯣ꯫" ꯈꯨꯝꯃꯛꯇꯦ꯫ ꯄꯥꯈꯠꯅ ꯀꯧꯕꯁꯨ ꯂꯦꯞꯇꯦ꯫ "ꯏꯆꯦ, ꯏꯆꯦ, ꯊꯣꯡ ꯍꯥꯡꯉꯣ, ꯊꯣꯡ ꯍꯥꯡꯉꯣ" ꯍꯥꯏꯗꯨꯅ ꯃꯂꯥꯅ, "ꯑꯩꯅꯦ ꯃꯂꯥꯅꯦ, ꯊꯣꯡꯁꯤꯃꯛꯇ ꯍꯥꯡꯉꯣ꯫" ꯑꯁꯨꯝꯅ ꯍꯟꯖꯤꯟ ꯍꯟꯖꯤꯟ ꯅꯝꯀꯧ ꯅꯝꯀꯧ ꯀꯧꯔꯒ ꯊꯣꯡꯖꯤꯟꯗ ꯂꯦꯞꯇꯨꯅ ꯂꯩꯔꯤ꯫ ꯉꯥꯏꯍꯥꯛꯀꯤ ꯃꯇꯨꯡ ꯏꯃꯨꯡꯂꯣꯝꯗꯒꯤ ꯊꯣꯡ ꯍꯥꯡꯗꯣꯛꯂꯛꯏ꯫ "ꯑꯦ, ꯀꯩꯗꯧꯔꯦ ꯃꯂꯥ, ꯑꯌꯨꯛ ꯑꯉꯟꯕꯁꯤꯗ?" ꯆꯧꯕꯤꯗꯣ ꯇꯨꯝꯕ ꯍꯧꯒꯠꯂꯛꯄꯒꯤ ꯃꯁꯝꯗ ꯄꯨꯟꯅ ꯄꯨꯟꯅ ꯍꯥꯏꯔꯛꯏ꯫ ꯃꯂꯥꯁꯨ ꯃꯔꯩ ꯇꯠ ꯇꯠ ꯇꯧꯗꯨꯅ, "ꯏꯆꯦ, ꯑꯁꯤ ꯐꯥꯎꯕꯗ ꯆꯠꯃꯤꯟꯅꯔꯨꯁꯤ꯫ ꯃꯤ ꯑꯃ꯫" ꯄꯥꯈꯠ ꯄꯥꯈꯠꯅ ꯋꯥ ꯉꯥꯡꯕ ꯐꯥꯎꯕ ꯊꯣꯛꯈꯤꯗ꯭ꯔꯕꯅꯤ ꯃꯂꯥ꯫ ꯆꯧꯕꯤꯅ, "ꯍꯥ? ꯃꯤ ꯀꯩꯗꯧꯔꯦ ꯍꯥꯏꯕꯅꯣ? ꯃꯤ ꯀꯩꯗꯧꯔꯦ ꯍꯥꯏꯕꯅꯣ? ꯁꯦꯡꯅ ꯇꯝꯃꯨꯅꯦ ꯃꯂꯥ, ꯁꯦꯡꯅ ꯇꯝꯃꯨꯅꯦ꯫" "ꯏꯆꯦ, ꯏꯆꯦ, ꯑꯩ ꯏꯁꯥꯁꯤ ꯌꯥꯗ꯭ꯔꯦ꯫ ꯌꯨꯝꯒꯤ ꯑꯉꯥꯡ ꯃꯈꯩ ꯂꯩꯔꯕꯗꯤ ꯀꯧꯊꯣꯛꯄꯤꯔꯛꯑꯣ꯫ ꯀꯩꯊꯦꯜ ꯃꯆꯥ ꯐꯥꯎꯕꯗꯪ ꯆꯠꯃꯤꯟꯅꯔꯨꯁꯤ꯫" ꯃꯂꯥꯒꯤ ꯃꯑꯣꯡ ꯑꯗꯨꯗ ꯍꯥꯏꯐꯦꯠꯁꯨ ꯆꯤꯡꯅꯩ꯫ "ꯍꯣꯏ, ꯐꯔꯦ, ꯆꯠꯂꯁꯤ꯫ ꯅꯪ ꯉꯥꯏꯍꯥꯛ ꯂꯩꯔꯝꯃꯣ, ꯑꯩ ꯐꯤ ꯏꯜꯂꯛꯀꯦ꯫" ꯏꯃꯨꯡꯂꯣꯝꯗ ꯑꯃꯨꯛ ꯑꯣꯟꯁꯤꯟꯗꯨꯅ ꯇꯨꯝꯂꯤꯕ ꯃꯆꯥꯁꯤꯡ ꯑꯗꯨꯕꯨ ꯍꯧꯗꯣꯛꯏ꯫ "ꯕꯨꯡꯉꯣ, ꯕꯨꯡꯉꯣ, ꯑꯃꯨꯛꯀ ꯊꯨꯅ ꯍꯧꯒꯠꯂꯣ, ꯑꯃꯨꯛꯀ ꯊꯨꯅ ꯍꯧꯒꯠꯂꯣ꯫ ꯀꯩꯊꯦꯜ ꯃꯆꯥ ꯐꯥꯎꯕꯗꯪ ꯆꯠꯂꯨꯗꯕ ꯌꯥꯗ꯭ꯔꯦ꯫ ꯏꯕꯨꯡꯉꯣ, ꯊꯨꯔꯣ꯫" ꯅꯨꯄꯤꯗꯨꯒꯤ ꯃꯆꯥ ꯑꯗꯨꯁꯨ ꯍꯧꯒꯠꯂꯛꯇꯨꯅ ꯃꯈꯣꯏ ꯄꯨꯟꯅ ꯀꯩꯊꯦꯜ ꯃꯆꯥ ꯇꯝꯕ ꯂꯥꯛꯏ꯫ ꯅꯨꯄꯥꯗꯨꯅ, "ꯅꯦꯅꯦ, ꯅꯦꯅꯦ, ꯀꯩꯗꯧꯔꯦ ꯍꯥꯏꯅꯣ? ꯀꯩꯊꯦꯜ ꯃꯆꯥꯗ ꯀꯅꯥ ꯀꯩꯗꯧꯕ ꯌꯥꯎꯔꯒꯦ?" ꯃꯃꯥ ꯑꯗꯨꯁꯨ ꯈꯪꯅꯤꯡꯕ ꯑꯃ ꯌꯥꯎꯅ ꯃꯇꯦꯡ ꯄꯥꯡꯂꯛꯏ꯫ "ꯃꯂꯥ, ꯅꯪꯕꯨ ꯀꯩꯗꯧꯔꯦ ꯍꯥꯏꯕꯅꯣ? ꯃꯌꯦꯛ ꯁꯦꯡꯅꯕꯨ ꯇꯝꯗꯦ꯫ ꯁꯦ, ꯑꯃꯨꯛꯇ ꯐꯖꯅ ꯍꯥꯏꯌꯨꯁꯦꯕ꯫" ꯋꯥꯍꯩꯁꯤ ꯍꯥꯏꯔꯒ ꯃꯂꯥꯒꯤ ꯃꯀꯣꯛꯇꯁꯨ ꯅꯥꯟꯊꯕꯤ꯫ ꯃꯂꯥꯗꯣ ꯇꯔꯪ ꯃꯂꯪ ꯑꯃꯗ ꯉꯥꯎꯔꯦ ꯍꯥꯏꯕ ꯆꯠꯃꯤꯟꯅꯔꯤꯕ ꯑꯅꯤ ꯑꯗꯨꯅ ꯈꯪꯂꯕꯅꯤ꯫ ꯂꯝꯕꯤꯗ ꯄꯥꯎ ꯑꯃꯠꯇ ꯐꯥꯎꯕ ꯇꯝꯗꯦ ꯃꯂꯥ꯫ ꯄꯥꯠꯇ ꯇꯧꯈ꯭ꯔꯤꯕ ꯃꯌꯥꯝ ꯑꯗꯨꯒ ꯇꯨ ꯆꯨꯡꯅ ꯆꯨꯡꯅ ꯂꯥꯛꯄꯒ ꯁꯤꯔ ꯇꯧꯍꯧꯔꯤꯕ ꯃꯇꯧ ꯑꯁꯤꯒ ꯃꯥ ꯋꯥ ꯉꯥꯡꯕ ꯐꯥꯎꯕ ꯊꯣꯛꯇ꯭ꯔꯕꯅꯤ꯫ ꯃꯆꯤꯟ ꯀ꯭ꯔꯛ ꯀ꯭ꯔꯛ ꯐꯥꯖꯤꯟꯗꯨꯅ ꯊꯝꯃꯤ꯫ ꯃꯃꯤꯠꯁꯨ ꯌꯦꯡꯂꯤꯕ ꯑꯗꯨꯗꯒꯤ ꯍꯦꯟꯗꯦ꯫ ꯃꯃꯥꯏ ꯑꯗꯨꯁꯨ ꯍꯨꯃꯥꯡ ꯀꯥꯡꯕ ꯍꯧꯔꯛꯏ꯫ ꯑꯁꯨꯝ ꯂꯥꯛꯄꯅ ꯀꯩꯊꯦꯜꯗꯨ ꯌꯧꯔꯦ꯫ ꯇꯞꯅ ꯇꯞꯅ ꯏꯁꯇꯤꯌꯥꯔꯔꯣꯝꯗꯗꯤ ꯆꯪꯁꯤꯜꯂꯛꯏ ꯃꯈꯣꯏ ꯑꯍꯨꯝꯃꯛ꯫ ꯍꯧꯖꯤꯛꯇꯤ ꯎꯔꯦ꯫ ꯃꯃꯤꯠ ꯄꯥꯡꯊꯣꯛꯇꯨꯅ, ꯏꯅ ꯄꯨꯡꯂꯨꯞ ꯂꯨꯞꯇꯨꯅ ꯅꯨꯡꯂꯛꯇꯨꯗ ꯇꯥꯗꯨꯅ ꯂꯩꯔꯤꯕ ꯑꯁꯤꯕ ꯍꯛꯆꯥꯡ ꯑꯗꯣ꯫ ꯃꯃꯤꯠ ꯑꯗꯨꯅꯁꯨ ꯃꯈꯣꯏ ꯑꯍꯨꯝ ꯇꯝꯅ ꯌꯦꯡꯂꯛꯄꯒꯤ ꯃꯑꯣꯡꯁꯨ ꯃꯥꯜꯂꯤ꯫ ꯉꯁꯥꯏ ꯃꯈꯩꯗꯤ ꯂꯥꯞꯅ ꯎꯖꯕꯇꯅꯤ꯫ ꯄꯥꯈꯠꯄ ꯊꯨꯀꯠꯄ ꯀꯌꯥ ꯑꯃꯅ ꯌꯣꯝꯂꯕ ꯃꯂꯥꯗꯣ ꯊꯛ ꯊꯛ ꯅꯤꯛꯈ꯭ꯔꯦ꯫ ꯌꯥꯝꯅ ꯅꯛꯅ ꯑꯁꯤꯕ ꯍꯛꯆꯥꯡ ꯑꯗꯨꯕꯨ ꯎꯔꯒ "ꯏꯃꯥ" ꯍꯥꯏꯅ ꯌꯥꯝꯅ ꯀꯟꯅ ꯂꯥꯎꯗꯨꯅ ꯑꯗꯨꯝ ꯃꯐꯝ ꯑꯗꯨꯗ ꯃꯂꯥ ꯂꯦꯛꯊꯔꯛꯏ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯍꯌꯦꯡꯒꯤ ꯅꯨꯃꯤꯠꯇ ꯃꯈꯥ ꯇꯥꯃꯤꯟꯅꯔꯁꯤ꯫